Happy birthday to you. ꯑꯩꯅ ꯂꯩꯔꯤꯕ ꯐꯤꯕꯝꯁꯦ ꯑꯉꯥꯡꯁꯦ ꯄꯝꯃꯒ꯫ ꯁꯦ, ꯅꯪꯒꯤ ꯁꯔꯄ꯭ꯔꯥꯏꯖ꯫ ꯃꯥꯏ ꯕꯔꯊꯗꯦꯅꯦꯅ ꯀꯦꯛ ꯄꯤꯖꯜꯂꯦ꯫ ꯋꯥꯡ ꯆꯥꯎ ꯃꯥꯟꯅꯕ ꯑꯅꯤꯅꯦ꯫ ꯍꯥꯏ ꯒꯥꯏꯁ, ꯃꯌꯥꯝ ꯉꯁꯤꯒꯤ ꯚ꯭ꯂꯣꯒꯁꯤꯗꯤ ꯅꯨꯡꯗꯥꯡ ꯇꯥꯈ꯭ꯔꯦ꯫ ꯏꯃꯥꯟꯅꯕꯤ ꯑꯃꯒꯤ ꯕꯔꯊꯗꯦ ꯆꯠꯀꯦ ꯇꯧꯕꯅꯦꯕꯀꯣ꯫ ꯕꯔꯊꯗꯦ ꯆꯥꯎꯅ ꯇꯧꯕ ꯅꯠꯇꯦꯗ, ꯑꯩꯈꯣꯏꯒ ꯃꯣꯏ ꯐꯦꯃꯤꯂꯤꯒ ꯑꯩꯈꯣꯏꯇꯪ ꯄꯨꯟꯁꯦꯅ ꯑꯗꯨꯝ ꯍꯥꯏꯅꯕꯀꯣ꯫ ꯑꯗꯣ ꯑꯩꯈꯣꯏ ꯁꯥꯏ ꯍꯜꯂꯛꯄ ꯉꯥꯏꯔꯤꯅꯦ, ꯑꯩꯈꯣꯏ ꯁꯥꯏ ꯗ꯭ꯌꯨꯇꯤ ꯆꯠꯈꯤꯕ꯫ ꯑꯗꯣ ꯃꯥ ꯍꯜꯂꯛꯑ ꯆꯠꯇꯣꯏꯅꯦ, ꯀꯩꯝꯇ ꯂꯣꯏꯁꯟꯗ꯭ꯔꯤꯗ꯫ ꯑꯩꯈꯣꯏ ꯃꯥ ꯆꯠꯈ꯭ꯔꯕꯅꯤꯅ ꯏꯃꯨꯡꯒꯁꯦ ꯏꯍꯥꯡ ꯍꯥꯡꯍꯧꯔꯦꯕꯀꯣ꯫ ꯑꯩꯅ ꯚꯣꯏꯁ ꯑꯣꯚꯔ ꯇꯧꯔꯤꯁꯦ, ꯑꯩꯁꯦ ꯉꯁꯤꯗꯤ ꯊꯕꯛ ꯈꯔ ꯇꯧꯔꯨꯕ, ꯑꯗꯨꯗꯨꯒꯤ ꯋꯥꯕꯗ ꯑꯉꯥꯡ ꯄꯣꯔꯒ ꯇꯧꯕꯅꯤꯅꯅꯦꯀꯣ, ꯌꯥꯝ ꯋꯥꯏꯕ ꯈꯪꯕ꯭ꯔꯥ? ꯑꯗꯨꯒꯤ ꯋꯥ ꯉꯥꯡꯕ ꯉꯝꯗꯗꯅ ꯑꯗꯨꯝ ꯉꯥꯡꯗꯕꯤꯗ ꯅꯝꯃꯕꯅꯦ ꯃꯇꯦꯛ ꯑꯃ꯫ ꯑꯩꯒꯤ ꯐꯤꯕꯝꯁꯦ ꯌꯦꯡꯉꯣ, ꯑꯗꯨꯅ ꯑꯩ ꯁꯛꯀꯗꯤ ꯎꯠꯂꯛꯈꯤꯔꯣꯏꯒꯦ ꯀꯦꯗ꯭ꯔꯤ ꯐꯥꯎꯕ꯫ ꯑꯗꯣ ꯁꯥꯌꯣꯜ ꯍꯣꯏꯁꯨ ꯂꯩꯔꯦ꯫ ꯑꯉꯥꯡ ꯑꯅꯤ ꯍꯥꯞꯄꯒꯅꯦ ꯄꯨꯗꯣꯏꯁꯦ꯫ ꯄꯨꯡ 7 ꯇꯥꯔꯦ, ꯄꯨꯡ 7:30ꯗ ꯂꯣꯏꯔꯒꯅꯦꯕꯀꯣ ꯑꯩꯈꯣꯏ ꯁꯥꯏ ꯍꯜꯂꯛꯇꯣꯏꯁꯦ꯫ ꯉꯥꯛꯇꯪ ꯋꯥꯠꯂꯤ꯫ ꯑꯗꯣ ꯃꯣꯏ ꯑꯅꯤꯒꯤ ꯁꯦꯠꯀꯗꯕ ꯐꯤꯔꯣꯟꯗꯣ ꯑꯩꯅ ꯁꯨꯃꯥꯏꯅ ꯊꯝꯕꯤꯔꯦ꯫ ꯑꯗꯨꯒ ꯃꯣꯏ ꯑꯅꯤ ꯁꯥꯟꯅꯔꯤ ꯉꯥꯏꯍꯥꯛ꯫ ꯇꯧꯔꯤꯁꯦ ꯌꯦꯡꯉꯣ, ꯑꯉꯥꯡ ꯅꯨꯄꯥ ꯑꯅꯤ ꯆꯦꯟꯕꯩ ꯈꯨꯋꯥꯁꯤꯗꯤ꯫ ꯑꯗꯨ ꯍꯦꯚꯟꯅ ꯇꯔꯕꯨꯖ ꯆꯥꯅꯤꯡꯗꯅ ꯇꯧꯔꯤꯁꯦ ꯌꯦꯡꯉꯣ꯫ ꯑꯩꯈꯣꯏ ꯁꯥꯏ ꯍꯜꯂꯛꯑꯦ, ꯂꯣꯏꯁꯟꯕ ꯍꯧꯔꯅꯤ꯫ ꯐꯦꯟ ꯇꯧ꯫ ꯄꯤꯖꯔꯣ꯫ ꯄꯤꯖꯔꯣ ꯌꯥꯔꯦ, ꯁꯥꯌꯣ꯫ ꯃꯌꯥꯝ, ꯑꯩ ꯂꯣꯏꯁꯟꯕ ꯂꯣꯏꯔꯦ꯫ ꯁꯤ ꯂꯤꯠꯂꯦ, ꯖꯤꯟꯁ ꯑꯃ ꯁꯦꯠꯂꯦ꯫ ꯉꯁꯤꯗꯤ ꯄꯨꯔꯥ ꯈꯨꯋꯥ ꯑꯃ ꯈꯪꯕ꯭ꯔꯥ, ꯑꯩꯈꯣꯏ ꯃꯥ ꯆꯠꯈꯤꯕꯒꯤ ꯏꯊꯟꯗ ꯇꯧꯍꯧꯔꯕꯅꯤꯅꯅꯦꯀꯣ, ꯌꯥꯝ ꯋꯥꯏꯌꯦ꯫ ꯑꯗꯣ ꯒꯤꯐ ꯅꯨꯡꯁꯨ ꯑꯝꯇ ꯂꯩꯗ꯭ꯔꯤꯕꯀꯣ꯫ ꯑꯩꯈꯣꯏ ꯑꯁ꯭ꯋꯥꯏꯗꯩ ꯑꯗꯨꯝ ꯂꯩꯔꯨꯔꯗꯣꯏꯅꯦꯕꯀꯣ꯫ ꯑꯩꯈꯣꯏ ꯁꯥꯏ ꯍꯜꯂꯛꯇ ꯉꯥꯏꯃꯤꯅ ꯉꯁꯥꯏ ꯀꯩ ꯎꯄꯥꯏ ꯂꯩꯇꯕ꯫ ꯑꯗꯣ ꯃꯇꯦꯛ ꯃꯇꯦꯛ ꯑꯗꯨꯝ ꯎꯠꯂꯛꯀꯦ꯫ ꯑꯗꯣ ꯑꯩꯅ ꯆꯠꯇ꯭ꯔꯤꯉꯩꯗ ꯑꯩꯅ ꯍꯧꯖꯤꯛ ꯀꯦꯗ꯭ꯔꯤꯀꯥꯟꯗꯀꯣ ꯁꯤꯖꯤꯟꯅꯈꯤꯕ ꯐꯦꯁ ꯋꯥꯁ ꯑꯃ ꯎꯠꯂꯛꯀꯦ ꯇꯧꯕꯅꯦꯀꯣ꯫ ꯌꯥꯝ ꯊꯤꯅ ꯁꯤꯖꯤꯟꯅꯕ ꯅꯨꯡꯉꯥꯏꯕꯀꯣ꯫ ꯁꯤꯒꯤꯁꯤꯅꯦ꯫ ꯗ ꯗꯔꯃꯥꯀꯣꯗꯒꯤ 2% ꯁꯦꯂꯤꯁꯤꯅꯥꯃꯥꯏꯠ ꯑꯦꯟꯇꯤ ꯑꯦꯛꯅꯤ ꯐꯦꯁ ꯋꯥꯁꯅꯦ꯫ ꯁꯦꯂꯤꯁꯤꯅꯥꯃꯥꯏꯠ ꯐꯦꯁ ꯋꯥꯁꯁꯦ ꯅꯤꯝ ꯐꯦꯁ ꯋꯥꯁꯇ ꯍꯦꯟꯅ ꯐꯔꯤꯁꯦ ꯀꯩꯒꯤꯅꯣ ꯍꯥꯏꯔꯒꯗꯤ, ꯁꯦꯂꯤꯁꯤꯅꯥꯃꯥꯏꯠ ꯐꯦꯁ ꯋꯥꯁꯁꯤꯅ ꯅꯤꯝ ꯐꯦꯁ ꯋꯥꯁꯇꯒꯤꯅꯦꯀꯣ, 3x ꯐꯥꯁꯇꯔꯗ ꯑꯦꯛꯅꯤꯁꯦ ꯍꯟꯊꯍꯜꯂꯦꯕꯀꯣ꯫ ꯐꯦꯁ ꯋꯥꯁꯇꯤ ꯐꯦꯁ ꯋꯥꯁꯅꯤ, ꯆꯞ ꯃꯥꯟꯅꯩ ꯀꯥꯏꯅ ꯈꯜꯂꯝꯅꯦꯕꯀꯣ꯫ ꯑꯗꯣ ꯁꯤꯒꯤ ꯐꯦꯁ ꯋꯥꯁꯁꯤꯗꯤ ꯄꯥꯋꯔ ꯑꯣꯐ ꯇꯨ ꯑꯦꯛꯇꯤꯞꯁ ꯌꯥꯎꯔꯤ, ꯁꯦꯂꯤꯁꯥꯏꯂꯤꯛ ꯑꯦꯟ ꯅꯤꯌꯥꯁꯤꯅꯥꯃꯥꯏꯠ ꯌꯥꯎꯋꯤ꯫ ꯑꯗꯨꯅ ꯑꯩꯈꯣꯏꯒꯤ ꯑꯦꯛꯅꯤꯒꯨꯝꯕꯗꯣ ꯌꯥꯝ ꯊꯨꯅ ꯐꯍꯟꯕꯗ ꯃꯇꯦꯡ ꯄꯥꯡꯉꯦ꯫ ꯁꯦꯂꯤꯁꯤꯅꯥꯃꯥꯏꯠ ꯐꯦꯁ ꯋꯥꯁꯁꯦ ꯄꯤꯝꯄꯜꯁ ꯑꯦꯛꯅꯤꯒꯤꯗꯃꯛꯇꯗꯤ ꯕꯦꯁ ꯐꯦꯁ ꯋꯥꯁꯅꯦꯕꯀꯣ꯫ ꯍꯥꯏꯗꯤ ꯅꯤꯝꯒꯤꯗꯤ ꯀꯥꯟꯅꯕ ꯈꯪꯕꯗꯣ ꯌꯥꯝ ꯃꯇꯝ ꯆꯪꯕꯅꯦꯕꯀꯣ, ꯉꯥꯏꯕꯗ ꯋꯥꯏꯗꯅꯀꯣ꯫ ꯑꯗꯣ ꯁꯤꯒꯤ ꯗꯔꯃꯥꯀꯣꯒꯤ ꯁꯦꯂꯤꯁꯤꯅꯥꯃꯥꯏꯠꯁꯤꯗꯤ ꯌꯥꯝ ꯊꯨꯅ ꯀꯥꯟꯅꯕ ꯈꯪꯕꯅꯦꯕꯀꯣ꯫ And the Dermaco products are completely safe and effective, but make it believable. ꯑꯗꯨꯒ ꯃꯌꯥꯝꯗ ꯗꯔꯃꯥꯀꯣꯒꯤ ꯄ꯭ꯔꯗꯛꯁꯤꯡꯁꯦ ꯗꯔꯃꯥꯇꯣꯂꯣꯖꯤꯁꯁꯤꯡꯅ ꯗꯤꯖꯥꯏꯟ ꯇꯧꯕꯅꯦ, ꯐ꯭ꯔꯦꯒ꯭ꯔꯦꯟꯁ ꯐ꯭ꯔꯤ ꯂꯣꯏꯅꯃꯛ ꯑꯣꯏꯕꯅꯦꯕꯀꯣ꯫ ꯃꯌꯥꯝꯁꯨ ꯀꯩꯒꯨꯝꯕ ꯄꯥꯝ ꯇꯥꯔꯒꯗꯤ ꯑꯩꯒꯤ ꯀꯨꯄꯟ ꯀꯣꯗ ꯀꯥꯖꯜ 2025ꯁꯦ ꯁꯤꯖꯤꯟꯅꯕꯤꯌꯣ, 20% ꯑꯣꯐ ꯑꯣꯏꯗꯣꯏꯅꯦ ꯗ ꯗꯔꯃꯥꯀꯣꯒꯤ ꯑꯣꯐꯤꯁꯤꯌꯦꯜ ꯋꯦꯕꯁꯥꯏꯠ ꯑꯃꯗꯤ ꯑꯦꯞꯇꯒꯤꯀꯣ꯫ ꯑꯗꯨꯒ ꯅꯥꯏꯀꯥ, ꯑꯦꯃꯥꯖꯣꯟ, ꯐ꯭ꯂꯤꯞꯀꯥꯔꯠ, ꯄꯔꯄꯜꯗꯁꯨ ꯐꯪꯒꯅꯤ꯫ The Dermaco has empowered 20,000 plus students till date with their Young Scientist Initiative. Every time you buy from them, they will link your order to a child that they help educate along with Bhumi. ꯑꯗꯨꯗꯤ ꯃꯌꯥꯝ ꯆꯠꯅꯕ ꯇꯧꯔꯁꯦ꯫ ꯑꯩ ꯑꯥꯗ ꯃꯅꯤꯡꯗ ꯂꯩꯔꯤꯕ ꯕꯦꯒꯁꯦ ꯁꯤ ꯄꯨꯗꯣꯏꯅꯦ꯫ ꯑꯗꯨꯒ ꯍꯣꯔꯦꯟ ꯑꯩ ꯏꯃꯥꯟꯅꯕꯤꯒꯤ ꯗꯔꯃꯥꯀꯣꯒꯤ ꯄ꯭ꯔꯗꯛ ꯈꯔꯁꯨ ꯄꯨꯕꯤꯕꯀꯣ, ꯑꯃꯅꯤꯇꯪꯁꯤꯗ ꯑꯩꯈꯣꯏ ꯃꯥꯅ ꯆꯠꯄꯗ ꯂꯣꯏꯅꯃꯛ ꯄꯨꯈ꯭ꯔꯦꯕꯀꯣ, ꯏꯅꯥꯎꯄꯤ ꯀꯩꯒꯤ꯫ ꯑꯗꯣ ꯑꯃꯅꯤꯇꯪꯈꯛ ꯄꯤꯕꯤꯔꯒꯦ꯫ ꯑꯗꯣ ꯆꯠꯂꯁꯦ ꯃꯌꯥꯝ, ꯃꯇꯦꯛ ꯃꯇꯦꯛ ꯑꯗꯨꯝ ꯎꯠꯂꯛꯑꯒꯦꯀꯣ꯫ ꯃꯌꯥꯝ, ꯑꯩꯈꯣꯏ ꯁꯥꯏꯒꯤ ꯃꯃꯥꯟꯅꯕꯅ ꯑꯁꯥꯝꯗꯩꯅꯦꯕꯀꯣ, ꯎꯃꯣꯔꯣꯛ ꯃꯉꯥ ꯄꯤꯔꯛꯑꯦ꯫ ꯑꯗꯣ ꯑꯩꯅ ꯏꯃꯥꯟꯅꯕꯤꯗ ꯑꯅꯤ ꯄꯤꯔꯒꯦ, ꯃꯥ ꯎꯃꯣꯔꯣꯛ ꯆꯥꯅꯤꯡꯉꯦꯅ ꯌꯥꯝ ꯍꯥꯏꯕꯅꯦꯕꯀꯣ꯫ ꯑꯗꯣ ꯁꯤ ꯄꯤꯔꯒꯦ꯫ ꯁꯦ, ꯑꯩꯅ ꯂꯩꯔꯤꯕ ꯐꯤꯕꯝꯁꯦ ꯑꯉꯥꯡꯁꯦ ꯄꯝꯃꯒ ꯃꯤꯡꯖꯦꯜꯁꯦ ꯍꯦꯛꯇ ꯃꯣꯠ ꯂꯩꯔꯝꯅꯤꯕ꯫ ꯆꯠꯂꯒꯦ ꯃꯌꯥꯝꯗꯨꯗꯤ ꯀꯣ꯫ ꯁꯦ, ꯃꯥꯒꯤ ꯕꯨꯀꯦ, ꯃꯍꯥꯛꯀꯤ ꯕꯨꯀꯦ꯫ ꯒꯤꯐ ꯑꯃ ꯂꯩꯔꯦ꯫ ꯒꯤꯐꯁꯦ ꯘꯔꯤ ꯑꯣꯏꯅ ꯄꯤꯔꯦ, ꯐꯛꯂꯥꯡ ꯘꯔꯤ꯫ ꯕꯔꯊꯗꯦ ꯒꯔꯜꯁꯨ ꯂꯩ꯫ ꯑꯁ, ꯐꯃꯨꯡ ꯌꯥꯝ ꯊꯥꯔꯝꯃꯦꯍꯦ꯫ ꯁꯦ, ꯚꯤꯗꯤꯑꯣ ꯅꯝꯃꯛꯏꯅꯦ꯫ ꯌꯥꯏꯆꯦꯟꯕꯤ, ꯆꯥꯛ ꯆꯥꯔꯕꯣ ꯃꯥ? ꯍꯦꯄꯤ ꯕꯔꯊꯗꯦ ꯍꯥꯏꯔꯁꯦ꯫ ꯍꯦꯄꯤ ꯕꯔꯊꯗꯦ ꯅꯦꯅꯦ ꯍꯥꯏꯌꯣ꯫ ꯕꯦꯕꯤ, ꯀꯦꯛꯁꯦ ꯑꯗꯨꯝ ꯄꯨꯊꯣꯛꯑꯝꯃꯣ, ꯑꯩ ꯅꯝꯗ꯭ꯔꯤ꯫ ꯃꯥꯏ ꯋꯥꯏꯐꯀ ꯊꯥꯕꯤꯔꯒ ꯐꯖꯅ ꯂꯩꯕꯤꯔꯛꯏꯁꯦ ꯑꯩꯅ ꯀꯥꯖꯜ꯫ ꯊꯕꯛꯄꯨꯗꯤ ꯗ꯭ꯌꯨꯇꯤ ꯂꯩꯔꯅꯤ, ꯑꯗꯨꯝ ꯇꯥꯏꯃꯤꯡꯗꯤ ꯒ꯭ꯌꯥꯟ ꯇꯥꯔꯣꯏ, ꯑꯗꯨꯝ ꯈꯪꯉꯕ꯫ ꯂꯥꯛꯑꯣ, ꯂꯥꯛꯑꯣ, ꯂꯥꯛꯑꯣ꯫ ꯅꯪ ꯑꯗꯨ ꯄꯥꯏꯔꯗꯣꯏꯔꯥ? ꯅꯪ ꯄꯥꯝꯃꯕꯣ? ꯁꯦ, ꯁꯦ, ꯁꯦ꯫ ꯏꯆꯥꯅꯨꯄꯤꯁꯦ ꯂꯣꯛꯁꯨ ꯊꯨꯡꯉꯤꯅꯦ ꯍꯥꯏꯕ ꯀꯥꯖꯟ ꯅꯪꯕꯨ꯫ ꯅꯣꯡ ꯅꯤꯅꯤ ꯍꯨꯝꯅꯤ ꯁꯨꯔꯦꯕ ꯑꯩ ꯏꯔꯨꯒ ꯂꯨꯕꯤꯗꯕꯅꯦ ꯑꯗꯨꯅ꯫ ꯁꯦ, ꯁꯦ, ꯁꯦ꯫ ꯍꯦꯄꯤ ꯕꯔꯊꯗꯦ ꯁꯛꯑꯣ, ꯁꯥꯏꯌꯣ꯫ ꯁꯥꯏꯌꯣ, ꯍꯦꯄꯤ ꯕꯔꯊꯗꯦ ꯑꯝꯇ ꯁꯛꯂꯛꯑꯣ꯫ ꯁꯦ, ꯁꯦ, ꯁꯦ꯫ ꯍꯦꯄꯤ ꯕꯔꯊꯗꯦ ꯁꯛꯑꯣ꯫ ꯁꯛꯂꯣ, ꯁꯛꯂꯣ꯫ ꯍꯦꯄꯤ ꯕꯔꯊꯗꯦ ꯁꯛꯂꯣ꯫ ꯁꯛꯂꯣ, ꯁꯛꯂꯣ꯫ ꯃꯃꯥ꯫ ꯁꯣꯝꯗ, ꯁꯣꯝꯗ, ꯁꯣꯝꯗ꯫ ꯁꯣꯝꯗ, ꯁꯣꯝꯗ ꯇꯨ, ꯁꯣꯝꯗ ꯇꯨ꯫ ꯃꯥꯏ ꯃꯩ ꯂꯥꯝꯕꯤꯁꯦ꯫ ꯂꯥꯛꯀꯦ ꯅꯪ ꯃꯊꯤꯗꯣ ꯇꯥꯁꯜꯂꯣ꯫ ꯁꯦ, ꯐꯨꯒꯥꯝꯃꯨ, ꯁꯦ, ꯐꯨꯒꯥꯝꯃꯨ꯫ ꯁꯦ, ꯃꯃꯥ ꯀꯥꯝꯃꯒꯦ꯫ ꯁꯦ, ꯁꯦ, ꯍꯦꯄꯤ ꯕꯔꯊꯗꯦ ꯁꯛꯂꯣ꯫ ꯃꯃꯥ ꯀꯥꯝꯃꯒꯦ꯫ ꯀꯥꯝꯃꯨ, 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 ꯀꯥꯝꯃꯨ꯫ ꯀꯟꯅ ꯁꯛꯑꯣ꯫ Happy birthday to you. Happy birthday, ꯅꯦꯅꯦ ꯍꯥꯏꯌꯣ꯫ Birthday, dear Valentina. Happy birthday to you. ꯆꯥꯔꯅꯤꯀꯣ꯫ Thank you. ꯁꯤ ꯍꯥꯎꯒꯗꯕ ꯃꯥꯟꯕ꯭ꯔꯣ, ꯁꯥꯏꯌꯣ? ꯀꯦꯟꯗꯜ ꯅꯝꯊꯤ꯫ ꯃꯥꯏ꯫ ꯁꯤꯔꯣ? ꯁꯤ ꯆꯣꯀ꯭ꯂꯦꯠ꯫ White, white. White. ꯊꯥꯡꯒꯠꯂꯣ, ꯊꯥꯡꯒꯠꯂꯣ꯫ ꯀ꯭ꯔꯤꯃꯤ ꯌꯥꯝ ꯑꯣꯏ꯫ ꯁꯦ꯫ Cookie chocolate. ꯄꯄꯥꯗ ꯍꯥꯟꯅ ꯏꯜꯂꯒꯦꯁꯦ, ꯄꯄꯥꯗ ꯍꯥꯟꯅ ꯏꯜꯂꯒꯦꯁꯦ꯫ ꯁꯦ, ꯁꯦ, ꯁꯦ꯫ ꯁꯦ, ꯁꯦ, ꯁꯦ꯫ ꯁꯥꯏꯌꯣ, ꯃꯥ꯫ ꯃꯝ, ꯃꯝ꯫ ꯀꯥꯖꯜ ꯑꯉꯥꯡ ꯆꯥ꯫ ꯇꯧꯔꯤꯁꯦ꯫ ꯉꯍꯥꯟꯁꯨ ꯀꯥꯖꯜ ꯆꯥꯒꯦ, ꯀꯥꯖꯜ ꯆꯥꯒꯦ꯫ ꯑꯃꯝ ꯏꯜꯂꯒ ꯂꯥꯛꯑꯣ, ꯑꯩꯈꯣꯏꯗ꯫ ꯆꯥꯒꯦ꯫ ꯑꯣꯀꯦ꯫ ꯉꯝꯗ꯭ꯔꯦ꯫ ꯋꯥꯡ ꯆꯥꯎ ꯃꯥꯟꯅꯕ ꯑꯅꯤꯅꯦ꯫ ꯁꯦ, ꯁꯦ, ꯌꯥ, ꯁꯥꯏꯌꯣꯟꯒꯤ ꯍꯥꯟꯅ ꯑꯝꯇ ꯄꯤꯌꯨꯁꯦ꯫ Happy birthday. ꯁꯦ, ꯁꯦ, ꯁꯦ꯫ ꯁꯤ ꯁꯥꯏꯌꯣꯟꯒꯤ ꯑꯆꯧꯕꯁꯦ ꯑꯝꯇ ꯏꯟꯕꯤꯌꯨ ꯁꯦ꯫ ꯁꯥꯏꯌꯣꯟꯁꯦ꯫ ꯁꯥꯏꯌꯣꯟ꯫ Come on. ꯁꯦ, ꯁꯤ ꯆꯥꯔꯣ ꯁꯦ꯫ ꯏꯙꯔ, ꯏꯙꯔ꯫ ꯁꯦ, ꯁꯤꯒ ꯁꯥꯟꯅꯔꯣꯀꯣ꯫ ꯀꯦꯛ ꯆꯥꯕ ꯂꯣꯏꯔꯦ꯫ ꯁꯤꯒ ꯁꯥꯟꯅꯔꯣ꯫ ꯌꯥꯗ꯭ꯔꯦꯁꯦ, ꯅꯆꯥꯅꯨꯄꯤꯁꯦ꯫ ꯅꯪ ꯉꯁꯥꯏ ꯐꯣꯟ ꯇꯧꯔꯛꯑꯝꯕ ꯃꯤꯁ ꯀꯣꯜ ꯂꯩꯔꯝꯕꯗꯣ, ꯑꯗꯥꯏ ꯃꯇꯥꯡꯗꯨ ꯑꯣꯏꯗꯣꯏꯅꯦꯕ꯫ ꯑꯩꯅ ꯀꯩꯅꯣ ꯑꯗꯨꯝ ꯁꯥꯏꯁꯤꯕꯣ ꯇꯧꯔ ꯊꯤꯔꯒ꯫ ꯀꯦꯛꯁꯦ ꯑꯁ ꯅꯩꯁꯜꯂꯛꯈꯥꯏꯔꯒꯦꯁꯦ꯫ ꯁꯥꯟꯅꯔꯒꯦ, ꯌꯥꯏꯆꯦꯟꯕꯤ꯫ ꯌꯥꯏꯆꯦꯟꯕꯤ ꯎꯔꯦ꯫ ꯑꯩ ꯀꯨꯏꯔꯦ ꯎꯕ꯫ ꯃꯥꯏ ꯕꯔꯊꯗꯦꯅꯦꯅ ꯀꯦꯛ ꯄꯤ ꯆꯠꯂꯤ꯫ ꯑꯩꯈꯣꯏꯇꯪꯅꯦꯕ ꯃꯣꯏꯗꯗꯤ꯫ ꯃꯣꯏꯒꯤ ꯁ꯭ꯋꯥꯏ ꯀꯣꯂꯣꯅꯤꯁꯦ ꯌꯦꯡꯉꯨ꯫ ꯀꯣꯂꯣꯅꯤꯒꯤ ꯌꯥꯝ ꯍꯥꯏꯗꯥꯏꯅꯦ? ꯗꯤꯗꯤꯖꯤ꯫ ꯃꯣꯏꯅ ꯃꯄꯥꯅꯤꯗ꯫ ꯍꯥꯏꯒꯨꯝꯅ ꯑꯩ ꯌꯥꯡꯒ ꯑꯩꯒ ꯌꯦꯡꯅꯔꯗꯤ ꯃꯥ ꯄꯤꯛꯇ꯭ꯔꯥ? ꯑꯗꯨꯅꯦ꯫ ꯑꯩꯒ ꯌꯦꯡꯅꯔꯗꯤ ꯃꯥ ꯄꯤꯛꯈ꯭ꯔꯥ? ꯆꯥꯎꯕꯗꯣ ꯃꯃꯤꯡ ꯆꯠꯂꯤꯅꯦꯕ꯫ ꯅꯪ ꯇꯣꯉꯥꯟ ꯇꯥꯏꯌꯦꯕ꯫ ꯑꯩꯁꯨꯅꯦ꯫ ꯅꯪ ꯍꯋꯥꯏꯅꯤꯅ ꯄꯤꯛꯑꯦ ꯑꯗꯨꯗꯤ ꯑꯩꯅ꯫ ꯃꯁꯛꯇꯣ ꯅꯨꯡꯉꯥꯏꯇꯦ꯫ ꯑꯩ ꯀꯞꯅꯤꯡꯉꯦ꯫ ꯌꯦꯡꯉꯨ, ꯌꯦꯡꯉꯨ꯫ ꯑꯩꯗꯤ ꯀꯞꯅꯤꯡꯗꯦꯗ꯫ ꯂꯨꯍꯣꯡꯕꯗꯣ ꯈꯟꯖꯜꯂꯨꯔꯒ ꯅꯨꯡꯉꯥꯏꯇꯦꯕ, ꯑꯗꯨꯅ ꯈꯟꯗꯦꯕ꯫ ꯈꯟꯖꯟꯗꯕꯅ ꯐꯩ ꯏꯕꯦꯝꯃ꯫ ꯑꯩ ꯌꯥꯝ ꯅꯣꯛꯄꯗ ꯇꯧ ꯂꯩꯕꯅꯤ꯫ ꯅꯣꯛꯑꯦ, ꯑꯗꯨꯝ ꯅꯣꯛꯑꯦ ꯃꯥ꯫ ꯂꯥꯎ, ꯂꯥꯎ, ꯂꯥꯎ ꯇꯧꯔꯣ꯫ ꯃꯈꯨꯠꯀꯁꯦ ꯏꯁ, ꯃꯥꯏ ꯂꯝꯕꯥ, ꯏꯁ, ꯍꯔꯥꯎꯏꯁꯤꯗꯤ꯫ ꯚꯤꯗꯤꯑꯣ ꯅꯝꯃꯦ ꯈꯪꯕꯩ ꯃꯃꯥꯒꯤ ꯑꯃꯨꯛ ꯆꯪꯉꯛꯏꯅꯦ꯫ ꯍꯟꯗꯛ ꯐꯦꯕꯋꯥꯔꯤꯗꯗꯤ ꯑꯩꯈꯣꯏꯗꯤ ꯆꯥꯍꯟꯒꯦꯕ ꯅꯠꯇ꯭ꯔꯗꯤ ꯃꯇꯝ ꯂꯩ ꯍꯥꯏꯔꯣ꯫ ꯍꯣꯏ, ꯑꯗꯨꯅꯦ ꯑꯩꯈꯣꯏ ꯑꯝꯇ ꯍꯥꯏꯔꯣ꯫ ꯃꯦꯛꯁꯤꯃꯝ ꯆꯍꯤ 3ꯅꯦꯕ꯫ ꯑꯗꯨꯒ ꯃꯤꯅꯤꯃꯝ ꯆꯍꯤ 2꯫ ꯑꯩ ꯁꯥꯎꯅꯤꯡꯉꯦ, ꯈꯣꯏꯗꯧ ꯁꯥꯎꯅꯤꯡꯉꯦ ꯍꯥꯏꯕ ꯃꯣꯏ ꯊꯕꯛꯁꯦ꯫ ꯀꯦꯛ ꯎꯔꯝꯗ꯭ꯔꯦ꯫ ꯀꯦꯛ ꯆꯥꯏꯅꯦ, ꯀꯦꯛ ꯎꯔꯝꯗ꯭ꯔꯦ ꯁꯤꯗ꯫ ꯃꯥꯏ ꯗꯤꯝꯄꯜꯁꯦ ꯌꯦꯡꯉꯣ꯫ ꯈꯨꯠ ꯃꯅꯨꯡ꯫ ꯑꯉꯥꯡ ꯃꯅꯨꯡꯗ ꯌꯦꯡꯉꯣ꯫ ꯅꯨꯡꯁꯤꯌꯦ꯫ ꯏꯃꯥꯟꯅꯕꯤ ꯅꯨꯄꯥ ꯑꯃ ꯊꯥꯔꯛꯑꯦ, ꯑꯩ ꯅꯣꯛꯄꯗ ꯁꯤꯔꯦ ꯍꯥꯏꯕ, ꯕꯔꯊꯗꯦ ꯒꯤꯐꯠꯅꯤ꯫ ꯍꯥꯎꯋꯦ꯫ ꯀꯦꯛꯁꯦ ꯍꯥꯎꯕ꯭ꯔꯥ? ꯃꯅꯨꯡꯗꯨ ꯀꯩꯁꯨ ꯆꯣꯠꯇꯕꯅꯦ ꯍꯥꯏꯕ꯫ ꯅꯠꯇꯦ꯫ ꯑꯩꯈꯣꯏ ꯃꯅꯤꯄꯨꯔꯔꯣꯝꯗ ꯁꯥꯕꯅꯤꯅ ꯍꯥꯎꯋꯤꯀꯣ꯫ ꯍꯣꯏ꯫ ꯑꯩꯈꯣꯏꯒꯤꯅ ꯌꯦꯔꯨꯝ ꯀꯩꯀꯥ ꯂꯣꯏ ꯁꯨꯅ ꯍꯥꯞꯄꯦ ꯃꯣꯏꯗꯤ꯫ ꯃꯣꯏ ꯈꯔ ꯑꯗꯨꯒꯅꯦ, ꯈꯪꯗꯦ ꯀꯔꯤ ꯃꯣꯏ ꯐ꯭ꯂꯦꯕꯔꯁꯦ ꯀꯦꯛꯇ ꯀꯦꯛ ꯄꯤꯔꯛꯎꯔꯣ ꯅꯪꯒꯤ? ꯁꯪꯒꯣꯝ ꯃꯛꯇ ꯆꯥꯏꯔꯁꯨ ꯇꯣꯠ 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 ꯇꯥꯁꯟꯕꯒꯤ ꯑꯃ ꯂꯩꯗꯥꯏꯅꯦ, ꯇꯧꯋꯦꯕ꯫ ꯍꯥꯎꯇꯦꯕ ꯑꯗꯨꯗꯣ ꯌꯥꯝꯅ꯫ ꯁꯦ, ꯅꯪꯒꯤ ꯁꯔꯄ꯭ꯔꯥꯏꯖ꯫ ꯚꯤꯗꯤꯑꯣ ꯅꯝꯃꯣ꯫ ꯍꯥꯡꯗꯣꯛ ꯌꯦꯡꯉꯣ꯫ ꯌꯦꯡꯉꯣꯕ꯫ ꯌꯦꯡꯉꯣꯕ, ꯌꯦꯡꯇꯪ ꯌꯦꯡꯉꯣꯕ꯫ What is this? ꯁꯤꯅ ꯍꯦꯟꯅ ꯇꯥꯡꯉꯦ, ꯁꯤꯅ ꯍꯦꯟꯅ ꯃꯃꯜ ꯂꯩ ꯀꯩꯅꯣ꯫ ꯑꯁꯥꯝꯗ ꯑꯩꯈꯣꯏ ꯁꯥꯏ ꯃꯃꯥꯟꯅꯕꯅ ꯄꯤꯔꯛꯏꯅꯦ꯫ ꯉꯁꯤ ꯄꯤꯔꯛꯄ ꯃꯉꯥꯗꯪꯅꯦ, ꯑꯗꯣ ꯑꯩꯅ ꯑꯅꯤ ꯄꯨ ꯂꯥꯛꯏꯅꯦ꯫ ꯑꯩ ꯉꯁꯥꯏ ꯚꯤꯗꯤꯑꯣꯒ ꯅꯝꯃꯒ ꯌꯥꯝ ꯊꯤꯅ ꯇꯥꯡꯕ ꯃꯃꯜ ꯂꯩꯕ ꯒꯤꯐꯠꯅꯦ꯫ ꯑꯗꯨꯅ ꯑꯩꯅ ꯁꯔꯄ꯭ꯔꯥꯏꯖ ꯑꯣꯏꯗꯣ꯫ ꯌꯥꯔꯦ꯫ ꯃꯌꯥꯝ, ꯑꯩꯈꯣꯏ ꯍꯧꯖꯤꯛ ꯍꯜꯂꯛꯑꯦ꯫ ꯁꯤ ꯃꯩꯁꯦ ꯑꯝꯇ ꯃꯨꯊꯠꯄꯤꯔꯛꯑꯣ꯫ ꯑꯣꯀꯦ꯫ ꯃꯌꯥꯝ, ꯑꯩꯈꯣꯏ ꯍꯧꯖꯤꯛ ꯍꯜꯂꯛꯑꯦ, ꯐꯤꯔꯣꯟ ꯍꯣꯡꯗꯣꯛꯑꯦ꯫ ꯑꯗꯨ ꯍꯦꯕꯟ ꯃꯃꯥꯏꯁꯦ ꯑꯣꯏꯅ ꯆꯨꯞꯄꯒꯦ꯫ ꯈꯔ ꯂꯥꯛꯑꯣ, ꯌꯦꯡꯉꯨ ꯂꯥꯛꯑꯣ꯫ ꯍꯧꯖꯤꯛ ꯃꯥꯏ ꯇꯥꯊꯣꯛꯑꯒ ꯇꯨꯝꯃꯅꯤ꯫ ꯑꯁ, ꯋꯥꯔꯁꯦ꯫ ꯌꯦꯡꯉꯨ ꯂꯥꯛꯑꯣ, ꯌꯦꯡꯉꯨ ꯂꯥꯛꯑꯣ, ꯂꯥꯛꯑꯣ꯫ ꯂꯥꯛꯑꯣꯕ꯫ ꯅꯪ ꯎꯗꯕ ꯀꯨꯏꯔꯦ꯫ ꯍꯥꯏ, ꯍꯥꯏ ꯑꯝꯇ ꯍꯥꯏꯌꯣ꯫ ꯍꯥꯏ ꯍꯥꯏꯌꯣ꯫ ꯑꯝꯇ ꯍꯥꯏꯌꯣ꯫ ꯗꯛ ꯗꯛ ꯗꯛ, ꯗꯛ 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 ꯑꯝꯇ ꯇꯧꯒꯦ꯫ ꯁꯥꯏꯔꯣꯜꯁꯦ ꯃꯣꯏꯒꯤ ꯑꯦꯅꯨꯋꯦꯜ ꯐꯪꯁꯟꯗꯒ ꯗꯥꯟꯁꯀ ꯇꯧꯋꯦ ꯍꯟꯗꯛꯇꯤ ꯃꯌꯥꯝ꯫ ꯚꯤꯗꯤꯑꯣꯗꯣ ꯅꯝꯃꯒꯅꯦ, ꯚꯤꯗꯤꯑꯣꯗꯣ ꯃꯇꯦꯛ ꯑꯃ ꯍꯥꯞꯁꯤꯔ ꯈꯪꯗꯦ꯫ ꯍꯥꯞ ꯌꯥꯒꯗ꯭ꯔꯥ? ꯌꯥꯔꯣꯏꯗꯀꯣ? ꯎꯔꯣꯏꯗ꯫ ꯚꯤꯗꯤꯑꯣꯗꯣ ꯃꯇꯦꯛ ꯑꯃ ꯌꯥꯎꯋꯦ, ꯑꯗꯣ ꯐꯖꯅꯗꯤ ꯎꯔꯣꯏꯕꯀꯣ꯫ ꯑꯗꯣ ꯃꯥꯏ ꯇꯥꯊꯣꯛꯑꯒ ꯇꯨꯝꯃꯅꯤ꯫ ꯁꯤꯗ ꯂꯩꯔꯦ ꯉꯁꯤꯒꯤ ꯚꯤꯗꯤꯑꯣꯕꯨ꯫ ꯑꯗꯣ ꯚꯤꯗꯤꯑꯣꯁꯦ ꯃꯦꯁꯦꯖ ꯂꯥꯛꯄꯅ ꯈꯥꯡ ꯉꯝꯗ꯭ꯔꯦ꯫ ꯍꯧꯖꯤꯛ ꯕꯔꯊꯗꯦ ꯆꯠꯂꯨꯕ ꯏꯃꯥꯟꯅꯕꯤꯗꯣ ꯐꯣꯇꯣ ꯊꯥꯔꯛꯑꯣ, ꯐꯣꯇꯣ ꯊꯥꯔꯛꯑꯣꯅ ꯈꯪꯕ꯭ꯔꯥ ꯑꯩꯉꯣꯟꯗ꯫ ꯑꯗꯣ ꯉꯁꯤꯒꯤꯗꯤ ꯚꯤꯗꯤꯑꯣ ꯁ꯭ꯋꯥꯏꯗ ꯂꯣꯏꯁꯤꯜꯂꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ Bye. Thank you for watching.